ꯍꯟꯗꯛ ꯃꯔꯛ ꯀꯣꯚꯤꯗ-19ꯒꯤ ꯀꯦꯁ ꯍꯦꯟꯒꯠꯂꯛꯄ ꯑꯁꯤꯗ ꯂꯧꯈꯠꯄ ꯆꯦꯛꯁꯤꯟ ꯊꯧꯔꯥꯡ ꯑꯣꯏꯅ ꯃꯦꯘꯥꯂꯌꯥ ꯂꯩꯉꯥꯛꯅ ꯑꯇꯣꯞꯄ ꯑꯋꯥꯡ ꯅꯣꯡꯄꯣꯛ ꯁ꯭ꯇꯦꯠꯁꯤꯡꯗꯒꯤ ꯆꯪꯂꯛꯄ ꯃꯤꯑꯣꯏꯁꯤꯡ ꯁꯨꯡꯁꯣꯏ ꯁꯣꯏꯗꯅ ꯀꯣꯚꯤꯗ-19 ꯇꯦꯁ ꯔꯤꯄꯣꯔꯠ ꯄꯨꯊꯣꯛꯀꯗꯕꯅꯤ ꯍꯥꯏꯔꯤ꯫ ꯃꯁꯤꯒ ꯂꯣꯏꯅꯅ ꯆꯪꯂꯛꯄ ꯃꯤꯑꯣꯏꯁꯤꯡꯅ RT-PCR, CVNAT ꯅꯠꯇ꯭ꯔꯒ ꯇ꯭ꯔꯨꯅꯦꯠ ꯅꯦꯒꯦꯇꯤꯚ ꯑꯣꯏꯕꯒꯤ ꯔꯤꯄꯣꯔꯠ ꯎꯠꯄꯒꯤ ꯃꯊꯧ ꯇꯥꯔꯤ꯫ ꯃꯁꯤꯒꯤ ꯃꯊꯛꯇ ꯑꯦꯟꯇ꯭ꯔꯤ ꯄꯣꯏꯟꯠꯁꯤꯡꯗ ꯆꯪꯂꯛꯄ ꯃꯇꯝꯗ ꯁꯦꯜ ꯊꯤꯔꯒ ꯇꯦꯁ ꯇꯧꯒꯗꯕꯅꯤ ꯍꯥꯏꯔꯤ꯫ ꯂꯩꯕꯥꯛ ꯑꯁꯤꯗ ꯀꯣꯚꯤꯗ-19 ꯀꯦꯁ ꯍꯦꯟꯒꯠꯂꯤꯉꯩ ꯆꯩꯔꯛꯇ ꯑꯁꯥꯝꯗ ꯂꯥꯏꯆꯠ ꯑꯁꯤꯒꯤ ꯚꯦꯛꯁꯤꯟꯒꯤ ꯑꯋꯥꯠꯄ ꯃꯥꯌꯣꯛꯅꯔꯦ ꯍꯥꯏꯔꯤ꯫ ꯍꯧꯖꯤꯛ ꯍꯧꯖꯤꯛ ꯁ꯭ꯇꯦꯠ ꯑꯗꯨꯗ ꯂꯩꯔꯤꯕ ꯚꯦꯛꯁꯤꯟꯒꯤ ꯁ꯭ꯇꯣꯛ ꯑꯗꯨ ꯅꯨꯃꯤꯠ ꯅꯤꯅꯤꯒꯤ ꯃꯅꯨꯡꯗ ꯂꯣꯏꯔꯕ ꯌꯥꯏ ꯄꯥꯅꯔꯤ꯫ NHMꯒꯤ ꯑꯣꯐꯤꯁꯤꯌꯦꯜꯁꯤꯡꯅ ꯐꯣꯡꯗꯣꯛꯈꯤꯕꯒꯤ ꯃꯇꯨꯡ ꯏꯟꯅ, ꯁ꯭ꯇꯦꯠ ꯑꯗꯨꯗ ꯉꯔꯥꯡ ꯈꯛꯇꯗ ꯃꯤꯑꯣꯏ 55,000 ꯔꯣꯝ ꯂꯥꯏꯆꯠ ꯑꯁꯤꯒꯤ ꯚꯦꯛꯁꯤꯟ ꯀꯥꯞꯊꯣꯛꯈꯤ꯫ ꯔꯥꯁꯇ꯭ꯔꯤꯌꯥ ꯁ꯭ꯋꯌꯝ ꯁꯦꯚꯛ ꯁꯪꯘ, RSS, ꯁꯔꯪꯆꯂꯛꯀꯤ ꯆꯤꯐ ꯃꯣꯍꯟ ꯚꯥꯒꯋꯥꯠ ꯀꯣꯚꯤꯗ-19 ꯂꯥꯏꯆꯠꯀꯤ ꯚꯦꯛꯁꯤꯟ ꯀꯥꯞꯂꯨꯔꯕ ꯃꯇꯨꯡ ꯀꯣꯚꯤꯗ-19 ꯄꯣꯖꯤꯇꯤꯚ ꯑꯣꯏꯔꯦ꯫ ꯃꯣꯍꯟ ꯚꯥꯒꯋꯥꯠ RT-PCR test ꯇꯧꯕꯗ ꯄꯣꯖꯤꯇꯤꯚ ꯑꯣꯏꯔꯦ ꯈꯪꯂꯛꯈꯤꯕꯅꯤ꯫ ꯃꯁꯤꯒ ꯂꯣꯏꯅꯅ ꯀꯤꯡꯁꯋꯦ ꯍꯣꯁꯄꯤꯇꯥꯜꯗ ꯂꯥꯌꯦꯡ ꯆꯠꯊꯔꯤ꯫ ꯄꯟꯕ ꯌꯥꯏ, ꯆꯍꯤ 70 ꯁꯨꯔꯕ ꯃꯣꯍꯟ ꯚꯥꯒꯋꯥꯠ ꯍꯧꯈꯤꯕ ꯊꯥ ꯃꯥꯔꯆꯀꯤ ꯇꯥꯡ 7ꯇ ꯂꯥꯏꯆꯠ ꯑꯁꯤꯒꯤ ꯚꯦꯛꯁꯤꯟ ꯀꯥꯞꯈꯤꯕꯅꯤ꯫ ꯀꯣꯚꯤꯗ-19 ꯏꯟꯐꯦꯛꯁꯟꯅ ꯃꯔꯝ ꯑꯣꯏꯗꯨꯅ ꯂꯪꯁꯀꯤ ꯐꯤꯕꯝ ꯁꯣꯛꯂꯕ ꯖꯄꯥꯟꯒꯤ ꯅꯨꯄꯤ ꯑꯃ ꯄꯨꯋꯥꯔꯤ ꯑꯣꯏꯅ ꯃꯍꯥꯛꯀꯤ ꯃꯄꯨꯔꯣꯏꯕ ꯑꯃꯁꯨꯡ ꯃꯆꯥꯅꯨꯄꯥꯗꯒꯤ ꯂꯪꯁꯀꯤ ꯁꯔꯨꯛꯁꯤꯡ ꯇ꯭ꯔꯥꯟꯁꯄ꯭ꯂꯥꯟꯠ ꯇꯧꯗꯨꯅ ꯃꯥꯏ ꯄꯥꯛꯅ ꯊꯋꯥꯏ ꯀꯟꯕ ꯉꯝꯈ꯭ꯔꯦ꯫ ꯄꯨꯡ 11 ꯔꯣꯝ ꯆꯪꯅ ꯄꯥꯡꯊꯣꯛꯈꯤꯕ ꯑꯣꯄꯔꯦꯁꯟ ꯃꯇꯨꯡ ꯃꯍꯥꯛꯀꯤ ꯃꯄꯨꯔꯣꯏꯕ ꯑꯃꯗꯤ ꯃꯆꯥꯅꯨꯄꯥꯒꯤ ꯍꯛꯆꯥꯡꯒꯤ ꯐꯤꯕꯝ ꯐꯅ ꯂꯩꯔꯤ꯫ ꯂꯣꯏꯅꯅ ꯄꯦꯁꯦꯟꯠ ꯑꯗꯨ ꯊꯥ 2ꯒꯤ ꯃꯅꯨꯡꯗ ꯗꯤꯁꯆꯥꯔꯖ ꯇꯧꯔꯕ ꯌꯥꯏ ꯍꯥꯏꯅ ꯍꯣꯁꯄꯤꯇꯥꯜꯒꯤ ꯃꯥꯏꯀꯩꯗꯒꯤ ꯐꯣꯡꯗꯣꯔꯛꯂꯤ꯫ ꯋꯦꯁ ꯕꯦꯡꯒꯜ ꯑꯦꯁꯦꯝꯕ꯭ꯂꯤ ꯏꯂꯦꯛꯁꯟꯒꯤ ꯃꯔꯤꯁꯨꯕ ꯇꯥꯡꯀꯛꯇ ꯉꯁꯤ ꯍꯧꯔꯥ, ꯑꯂꯤꯄꯨꯔꯗꯨꯋꯥꯔ, ꯀꯨꯆ ꯕꯤꯍꯥꯔ ꯑꯃꯁꯨꯡ 24 ꯄꯔꯒꯅꯥ ꯁꯥꯎꯊꯀꯤ ꯃꯅꯨꯡ ꯆꯟꯅ ꯂꯩꯕ ꯑꯦꯁꯦꯝꯕ꯭ꯂꯤ ꯁꯤꯠ 44ꯗ ꯚꯣꯠ ꯊꯥꯗꯅꯔꯤ꯫ ꯑꯌꯨꯛ ꯄꯨꯡ 9 ꯐꯥꯎꯕꯗ ꯚꯣꯇꯔ ꯇꯔꯟꯑꯥꯎꯠꯀꯤ ꯆꯥꯡ ꯆꯥꯗ 15.85 ꯑꯣꯏꯈꯤ꯫ ꯃꯤꯈꯜ ꯑꯁꯤꯗ ꯚꯣꯇꯔ ꯀ꯭ꯔꯣꯔ 1ꯒ ꯂꯥꯈ 15 ꯔꯣꯝꯅ ꯃꯤꯔꯦꯞ 373ꯒꯤꯗꯃꯛ ꯃꯔꯥꯏꯕꯛ ꯂꯦꯞꯀꯗꯧꯔꯤ꯫